ꯇꯣ, ꯃꯁꯨꯁꯤꯡꯁꯦꯀꯣ, ꯃꯕꯣꯛꯅ ꯈꯟꯖꯕꯁꯦ ꯌꯦꯡꯉꯨ꯫ ꯏꯃꯨꯡꯗꯨꯗ ꯂꯩꯃꯟꯗꯅ ꯄꯪꯁꯤꯜꯂꯅꯤꯅ ꯇꯨ ꯀꯦꯕꯤꯔꯤ, ꯀꯗꯥꯏꯗꯅꯣ ꯄꯨꯔꯨꯁꯦꯅ ꯃꯃꯥ꯫ ꯁꯤ ꯁꯛ ꯃꯁꯨ ꯅꯨꯄꯥꯁꯦ ꯀꯦꯕꯕꯨ ꯍꯥꯏꯔꯗꯤ ꯌꯦꯡꯉꯣ ꯃꯥꯅ ꯇꯧꯔꯤꯁꯦ ꯌꯦꯡꯉꯣ꯫ ꯏꯃꯥ꯫ ꯑꯁ꯫ ꯍꯣꯏ, ꯃꯥ꯫ ꯀꯃꯥꯏꯅ ꯇꯧꯅꯤ ꯁꯤꯗꯤ? ꯍꯀꯥꯝꯕꯨ ꯆꯟꯖꯜꯂꯦ꯫ ꯏꯁꯨꯒꯤ ꯄꯥꯝꯖꯕ ꯃꯟꯗꯤꯔꯗ ꯈꯣꯏꯔꯝꯃꯨꯗꯣꯏꯕ ꯉꯁꯤꯗꯤ꯫ ꯏꯃꯥ, ꯏꯃꯥ, ꯏꯃꯥ꯫ ꯃꯔꯨ ꯀꯣꯛꯄ ꯉꯁꯤ 12 ꯁꯨꯔꯦ ꯑꯩꯒꯤ ꯅꯨꯃꯤꯠ ꯃꯁꯤꯡ ꯊꯤꯕ꯫ ꯊꯈꯥꯏ ꯂꯩꯕꯥꯛ ꯄꯣꯛꯄꯗ ꯀꯩꯅꯣꯅꯦ, ꯊꯈꯥꯏ ꯁꯨꯗꯣꯏꯅꯤ꯫ ꯑꯗꯣ ꯄꯦꯟ ꯑꯃꯨꯛ ꯁꯥꯟꯅꯍꯜꯂꯨꯔꯁꯤ ꯃꯥꯏ ꯄꯦꯟ ꯑꯃꯨꯛ ꯁꯥꯟꯅꯍꯜꯂꯒ ꯁꯨꯇꯤ ꯂꯩꯔꯤꯉꯩꯁꯤꯗ꯫ ꯑꯃ ꯗꯥꯝ ꯂꯩꯕ ꯑꯗꯨ ꯆꯠꯂꯨꯁꯤꯔꯥ? ꯗꯥꯝꯗꯗꯤ ꯂꯥꯞꯃꯜꯂꯦ꯫ ꯂꯥꯞꯃꯜꯂꯦ꯫ ꯃꯟꯗꯤꯔꯗ ꯑꯣꯏꯅ ꯁꯥꯟꯅꯍꯜꯂꯦꯗꯅ, ꯍꯜꯂꯛꯄꯗ ꯑꯗꯨꯒ ꯕꯨꯡꯉꯣꯒꯤ ꯃꯣꯃꯣꯗꯣ ꯆꯥꯊꯔꯛꯁꯤ, ꯍꯥ? ꯃꯣꯃꯣ꯫ ꯍꯜꯂꯛꯄꯗꯒꯤ ꯂꯩꯕ꯫ ꯅꯪꯒꯤ ꯀꯔꯤ? ꯑꯩ ꯄꯥꯝꯃꯦ꯫ ꯃꯁꯨꯁꯤꯡꯁꯦ ꯃꯥꯅ ꯃꯁꯤꯗ ꯊꯤꯁꯨ ꯊꯤꯍꯟꯅꯤꯡꯗ꯭ꯔꯤꯔ ꯀꯩꯅꯣ? ꯂꯦꯝꯍꯟꯅꯤꯡꯉꯤꯕꯨ ꯂꯦꯝꯃꯨ ꯌꯥꯗ꯭ꯔꯤꯁꯤꯅꯦ꯫ ꯆꯤꯆꯦꯒ ꯃꯣꯏ ꯑꯅꯤꯁꯦ ꯂꯦꯝꯍꯟꯅꯤꯡꯉꯤ, ꯑꯗꯣ ꯁꯤꯅ ꯂꯦꯝꯊꯣꯛꯈ꯭ꯔꯦꯅ꯫ ꯁꯤꯅ ꯇꯣꯝꯕꯅ ꯑꯣꯏꯅ ꯂꯦꯝꯊꯈ꯭ꯔꯕ꯫ ꯂꯦꯝꯊꯣꯛꯈ꯭ꯔꯦꯕ꯫ ꯁꯤꯗꯤ ꯌꯥꯎꯔꯣꯏ ꯆꯠꯄ꯫ ꯁꯪꯒꯣꯝ ꯂꯧꯕ ꯑꯣꯏꯅ ꯆꯠꯆꯍꯧꯔꯒꯦ꯫ ꯊꯣꯛꯂꯛꯄ ꯍꯧꯔꯦ ꯒꯥꯔꯤ ꯇꯣꯡꯉꯒ꯫ ꯉꯁꯤꯗꯤ ꯃꯕꯣꯛꯅ ꯃꯁꯨꯁꯦ ꯄꯨꯊꯣꯛꯎꯁꯦꯅ ꯌꯦꯡꯉꯣ ꯇꯧꯏꯁꯦ꯫ ꯀꯨꯏꯃꯜꯂꯦꯃꯤ ꯁꯨꯖꯟꯒꯦ ꯂꯝꯄꯥꯛꯇꯕꯨ ꯀꯥꯡ ꯆꯤꯛꯑꯦꯅ ꯄꯨꯊꯣꯛꯄꯤꯗ꯭ꯔꯦ ꯂꯝꯄꯥꯛꯇꯕꯨ꯫ ꯑꯗꯨꯅꯦ꯫ ꯗꯥꯛ ꯑꯍꯨꯝꯈꯛ ꯂꯩꯔꯦ꯫ ꯁꯥꯒ ꯁꯥꯔꯦ꯫ ꯀꯥꯡꯒ ꯆꯤꯛꯄꯗ ꯄꯨꯊꯣꯛꯄꯤꯗ꯭ꯔꯕꯅꯤ ꯄꯨꯊꯣꯛꯄꯤꯗꯅ ꯉꯁꯤꯗꯤ꯫ ꯏꯃꯨꯡꯗ ꯁꯨꯝ ꯂꯩꯔꯦ꯫ ꯉꯁꯤꯗꯤ ꯃꯕꯣꯛꯅ ꯄꯦꯟꯅ ꯁꯥꯟꯅꯍꯜꯂꯒꯦꯅ꯫ ꯃꯄꯥ ꯁꯨꯇꯤ ꯂꯩꯔꯤꯉꯩꯗ ꯄꯄꯥ ꯉꯥꯏꯍꯥꯛ ꯊꯣꯛꯂꯨꯒꯦ ꯇꯧꯕ, ꯃꯃꯥꯗꯨꯅ ꯚꯣꯠ ꯂꯣꯏꯔꯕꯨ ꯂꯥꯛꯈꯤꯔꯣꯏ꯫ ꯃꯣꯏ ꯚꯣꯠꯁꯦ ꯀꯔꯝꯕ ꯚꯣꯠꯅꯣ ꯈꯪꯗꯦ, ꯍꯥꯏꯗꯣꯛꯄꯕꯨ ꯂꯣꯏꯔꯕꯨ ꯂꯥꯛꯈꯤꯔꯣꯏ꯫ ꯇꯥꯟ ꯆꯥꯗꯤ ꯃꯅꯤꯄꯨꯔꯗ ꯌꯥꯎꯋꯦꯕ ꯈꯪꯄꯣꯠꯇꯦ꯫ ꯃꯕꯣꯛꯅ ꯊꯋꯥꯏ ꯇꯥꯖꯕ ꯖꯒꯥ ꯌꯧꯔꯦ꯫ ꯁꯦ, ꯉꯥꯏꯈꯣ, ꯁꯦ, ꯉꯥꯏꯈꯣ, ꯁꯦ, ꯃꯁꯨ ꯉꯥꯏꯈꯣ꯫ ꯃꯕꯦꯟ ꯑꯃꯨꯛ ꯀꯨꯝꯃꯛꯇꯣꯔꯦ ꯇꯨ꯫ ꯃꯁꯨ ꯃꯕꯦꯟ꯫ ꯀꯔꯤ ꯃꯥꯅ? ꯉꯥꯏꯈꯣ꯫ ꯃꯊꯟꯇꯒ ꯀꯨꯝꯒꯦ ꯍꯥꯏꯔꯣ? ꯉꯥꯏꯈꯣꯅꯦ, ꯅꯪ ꯐꯟ ꯆꯣꯡꯊꯣꯛꯈꯤꯅꯤ ꯄꯥꯈꯠꯂꯦ ꯃꯔꯣꯝ꯫ ꯑꯗꯨꯒ ꯃꯥꯅ ꯍꯦꯟꯅ ꯒ꯭ꯌꯥꯟ ꯇꯥꯔꯕꯅꯦ꯫ ꯒꯥꯔꯤꯒ, ꯉꯁꯤ ꯒꯥꯔꯤ ꯀꯨꯡꯉꯦ ꯍꯥꯏꯕ ꯌꯥꯝꯅ꯫ ꯍꯥ? ꯒꯥꯔꯤ ꯀꯨꯡꯉꯦ ꯍꯥꯏꯕ ꯉꯁꯤ꯫ ꯆꯪꯉꯁꯤ, ꯆꯪꯉꯁꯤ, ꯂꯥꯛꯑꯣ꯫ ꯉꯥꯏꯈꯣꯀꯣ, ꯉꯥꯏꯈꯣꯀꯣ꯫ ꯌꯥꯝ ꯍꯔꯥꯎꯖꯕꯅꯦ ꯃꯁꯨ ꯃꯕꯦꯟ ꯑꯁꯤꯗ ꯁꯤ ꯁꯥꯟꯅꯖꯕꯁꯦ꯫ ꯑꯗꯣ ꯉꯁꯤꯗꯤ ꯀꯩꯅꯣ ꯅꯨꯃꯤꯠ ꯅꯥꯏꯗꯦꯗꯅ ꯉꯁꯤ? ꯅꯪ ꯀꯔꯤ? ꯃꯈꯨꯠꯀ ꯁꯝꯕ ꯆꯠꯀꯦ ꯌꯥꯗ꯭ꯔꯤꯔꯣ? ꯕꯦꯅꯥꯎꯅꯅꯤꯗ꯫ ꯕꯦꯅꯥꯎꯅ ꯀꯩ ꯍꯥꯏꯕ? ꯉꯁꯤꯗꯤ ꯌꯥꯝ ꯆꯤꯜꯂꯤ ꯀꯩꯅꯣ꯫ ꯌꯥꯝ ꯍꯔꯥꯎꯔꯦ ꯁꯤꯗ ꯌꯦꯡꯉꯨ꯫ ꯇꯞꯅ ꯆꯠꯂꯣ꯫ ꯇꯞꯅ ꯆꯠꯂꯣ꯫ ꯇꯞꯅ ꯆꯠꯂꯣ ꯍꯥꯏꯕ꯫ ꯃꯕꯣꯛꯅ ꯉꯥꯡꯕ ꯇꯥꯕꯤꯕ ꯖꯥꯠ ꯅꯠꯇꯦ꯫ ꯃꯣꯏꯗꯤ ꯆꯤꯟꯐꯥ ꯐꯥꯔꯦ꯫ ꯑꯁꯦꯡꯕ꯫ ꯃꯣꯏ, ꯈꯥꯎꯁꯤ ꯄꯥꯏꯌꯨ ꯕꯨꯡꯉꯣ, ꯊꯥꯡꯒꯠꯄ ꯉꯝꯗ꯭ꯔꯕꯣ? ꯁꯤ ꯄꯥꯏꯌꯨ꯫ ꯑꯩ ꯊꯥꯡꯒꯠꯀꯦ ꯁꯤ꯫ ꯕꯨꯡꯉꯣ ꯍꯥꯟꯅ ꯇꯧꯈꯤꯒꯦꯕ꯫ ꯕꯨꯡꯉꯣ ꯌꯩꯍꯟꯒꯦ ꯇꯣ꯫ ꯕꯨꯡꯉꯣ ꯌꯩꯍꯟꯒꯦ ꯕꯨꯡꯉꯣꯅ꯫ ꯇꯧꯔꯣ, ꯇꯧꯔꯣ, ꯌꯩꯔꯣ, ꯌꯩꯔꯣ꯫ ꯌꯥꯔꯦ, ꯌꯥꯔꯦ, ꯑꯃꯨꯛꯄꯨ ꯌꯥꯔꯦ꯫ ꯑꯃꯨꯛ ꯅꯝꯈ꯭ꯔꯗꯤ ꯀꯩꯅꯣ, ꯀꯩꯅꯣ꯫ ꯆꯦꯆꯦ ꯃꯆꯥ ꯑꯃꯨꯛ, ꯆꯦꯆꯦ ꯃꯆꯥ ꯑꯃꯨꯛ꯫ ꯃꯁꯤ ꯊꯥꯡꯒꯠ ꯉꯝꯒꯗ꯭ꯔꯥ, ꯑꯄꯨ? ꯉꯝꯃꯣꯏ꯫ ꯌꯦꯡꯒꯦꯁꯦ, ꯌꯦꯡꯒꯦꯁꯦ꯫ ꯑꯧ, ꯑꯣꯏ ꯃꯥ꯫ ꯉꯝꯗ꯭ꯔꯕꯣ? ꯉꯝꯗꯦ꯫ ꯇꯨ, ꯕꯣꯕꯣꯛꯅ ꯂꯥꯏ ꯍꯥꯟꯅ ꯈꯣꯏꯔꯝꯈꯤꯁꯤ ꯂꯥꯛꯑꯣꯌꯦ꯫ ꯇꯣꯝꯕ, ꯕꯣꯕꯣꯛꯅ ꯂꯥꯏ ꯈꯣꯏꯔꯝꯈꯤꯁꯤ ꯂꯥꯛꯑꯣꯌꯦ, ꯇꯨ꯫ ꯁꯦ, ꯁꯦ꯫ ꯂꯥ, ꯂꯥ꯫ ꯇꯣꯝꯕꯗꯤ ꯈꯣꯏꯔꯝꯕ ꯌꯥꯝ ꯍꯩꯕꯅꯦ, ꯍꯤꯞꯄꯒ ꯁꯣꯝꯗ ꯐꯖꯅ ꯍꯥꯞꯄꯨ, ꯃꯤ ꯃꯌꯥꯏꯗ ꯍꯥꯞꯄꯨ꯫ ꯃꯌꯥꯏ ꯁꯦꯟꯇꯔꯗ ꯐꯖꯅ꯫ ꯑꯁꯤꯗ ꯍꯥꯞꯄꯨ ꯇꯨ, ꯁꯤꯗ꯫ ꯕꯨꯡꯉꯣ ꯍꯥꯞꯀꯦ ꯍꯥꯏꯕ ꯃꯥꯅ꯫ ꯍꯩꯈ꯭ꯔꯕ, ꯍꯩꯕ꯭ꯔꯥ ꯃꯥꯅ ꯑꯣꯏꯅ ꯊꯥꯗꯔ ꯇꯧꯔꯤꯁꯦ꯫ ꯑꯣ, ꯆꯥꯎꯔꯦ ꯑꯅꯤꯁꯤꯁꯦ ꯂꯥꯏ ꯈꯨꯔꯨꯝ꯫ ꯈꯣꯏꯔꯝꯃꯨ, ꯈꯣꯏꯔꯝꯃꯨ, ꯈꯣꯏꯔꯝꯃꯨ꯫ ꯇꯣꯝꯕ, ꯅꯪꯁꯨ ꯍꯤꯞꯄꯒ ꯈꯣꯏꯔꯝꯃꯣꯗꯅ꯫ ꯍꯤꯞꯄꯒ ꯈꯣꯏꯔꯝꯃꯣ꯫ ꯇꯧ, ꯁꯦ, ꯁꯦ꯫ ꯍꯤꯞꯄꯒ ꯈꯣꯏꯔꯝꯃꯣ, ꯍꯤꯞꯄꯒ ꯈꯣꯏꯔꯝꯃꯣ꯫ ꯇꯧꯔꯣ, ꯇꯧꯔꯣ, ꯈꯣꯏꯔꯝꯃꯣ ꯁꯦ꯫ ꯁꯦ, ꯁꯦ, ꯁꯦ꯫ ꯏꯁ, ꯃꯃꯤꯠ ꯀꯨꯏꯁꯜꯂ ꯈꯣꯏꯔꯝꯃꯤꯁꯦ ꯌꯦꯡꯉꯣ ꯇꯣ꯫ ꯈꯣꯏꯔꯝꯈ꯭ꯔꯦ ꯃꯁꯨ ꯃꯃꯤꯠ꯫ ꯑꯁ, ꯇꯣꯝꯕꯁꯤꯒꯤ ꯈꯨꯍꯩꯗꯤꯕ꯫ ꯑꯁ, ꯇꯧꯔꯤꯁꯦ ꯌꯦꯡꯉꯣ, ꯇꯧꯔꯤꯁꯦ ꯌꯦꯡꯉꯣ, ꯇꯧꯔꯤꯁꯦ ꯌꯦꯡꯉꯣ꯫ ꯇꯣꯝꯕ, ꯍꯤꯞꯄꯒ ꯈꯣꯏꯔꯝꯃꯣ, ꯆꯥꯅ ꯍꯤꯞꯄꯣ꯫ ꯑꯁ, ꯑꯃꯨꯛ ꯐꯖꯅ ꯍꯤꯞꯄꯣ, ꯍꯤꯞꯄꯣ, ꯍꯤꯞꯄꯣ꯫ ꯃꯆꯦ ꯂꯣꯏꯗ꯭ꯔꯤꯁꯤꯅ ꯍꯤꯞꯄꯣ, ꯍꯤꯞꯄꯣ, ꯍꯤꯞꯄꯣ꯫ ꯂꯣꯏ, ꯅꯥꯈꯣꯡ ꯇꯤꯡꯊꯣꯛ, ꯅꯥꯈꯣꯡ ꯇꯤꯡꯊꯣꯛ, ꯅꯥꯈꯣꯡ ꯇꯤꯡꯊꯣꯛꯇ꯭ꯔꯤ꯫ ꯅꯥꯈꯣꯡ ꯇꯤꯡꯊꯣꯛ꯫ ꯑꯣ, ꯌꯥꯏ꯫ ꯋꯥꯎ, ꯃꯔꯝ ꯃꯣꯛꯏ, ꯃꯔꯝ ꯃꯣꯛꯄꯅꯦ, ꯍꯩꯕꯅꯦ꯫ ꯇꯣꯝꯕ ꯌꯥꯝ ꯍꯩꯕꯅꯦ꯫ ꯂꯥꯏ ꯈꯨꯔꯝꯕ ꯑꯁꯣꯝꯗ ꯑꯃꯨꯛ ꯂꯥꯛ꯫ ꯂꯥꯏ ꯈꯨꯔꯝꯕ ꯌꯥꯝ ꯍꯩꯔꯦ ꯇꯣꯝꯕꯗꯤ꯫ ꯑꯁꯣꯝꯗꯅ ꯄ꯭ꯔꯁꯥꯗ ꯂꯧꯔꯛꯄꯁꯦ ꯃꯕꯣꯛꯇ ꯁꯤꯟꯅꯔꯝꯃꯒ ꯁꯥꯟꯅ ꯆꯠꯇꯣꯔꯤꯕ ꯀꯩꯅꯣꯝ ꯇꯧꯔꯤ꯫ ꯏꯁ, ꯃꯕꯣꯛꯇꯒꯁꯨ ꯏꯟꯕꯤꯗꯨꯗ ꯌꯥꯝ ꯐꯠꯇꯕ ꯌꯥꯎꯔꯦ ꯍꯥꯏꯕ꯭ꯔꯥ ꯀꯩꯅꯣꯝ ꯍꯥꯏꯔꯤ ꯃꯥꯅ꯫ ꯍꯣꯏ, ꯐꯠꯇꯕ ꯌꯥꯎ ꯀꯠꯇꯦ꯫ ꯍꯥ? ꯏꯜꯂꯣ, ꯁꯦ ꯕꯣꯕꯣꯛꯇ ꯏꯜꯂꯣ꯫ ꯏꯁ, ꯃꯕꯣꯛꯇꯒꯤ ꯏꯟꯕꯤ꯫ ꯑꯩꯅ ꯑꯃꯨꯛ ꯅꯪ ꯏꯜꯂꯒꯦ꯫ ꯆꯤꯆꯦ ꯃꯆꯥ ꯏꯟꯒꯦ ꯂꯥꯎꯅꯦ꯫ ꯑꯁ, ꯃꯁꯨ ꯃꯃꯤꯠ ꯎꯅꯔ ꯆꯥ ꯂꯩꯈ꯭ꯔꯦꯅꯦ ꯑꯃꯨꯛ꯫ ꯁꯦ꯫ ꯃꯁꯤ ꯂꯩꯁꯥꯕꯤ ꯌꯥꯝ ꯐꯥꯒꯠꯂꯦꯗ ꯇꯧꯏꯁꯦ꯫ ꯂꯣꯏ ꯇꯥꯈ꯭ꯔꯦ꯫ ꯕꯣꯕꯣꯛꯇ ꯑꯝꯇꯒ ꯏꯜꯂꯧꯁꯦ꯫ ꯁꯦ, ꯑꯝꯇꯒ ꯏꯜꯂꯣ꯫ ꯑꯁ꯫ ꯌꯦꯁ! ꯁꯦ, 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 ꯅꯪꯉꯣꯟꯗ ꯑꯃꯨꯛ ꯁꯦ꯫ ꯌꯦꯁ ꯇꯧꯔꯣ꯫ ꯌꯦꯁ! ꯆꯦꯆꯦꯁꯦ, ꯆꯦꯆꯦꯁꯦ ꯌꯥꯝ ꯂꯤꯈ꯭ꯔꯦꯗ꯫ ꯌꯦꯁ ꯀ ꯍꯥꯏ ꯍꯩꯇ꯭ꯔꯕ ꯈꯪꯗꯦ꯫ ꯕꯣꯕꯣꯛꯇ ꯑꯝꯇ ꯏꯜꯂꯧꯗꯅ꯫ ꯃꯥ ꯕꯨꯡꯉꯣ, ꯄꯣꯠ ꯏꯟꯕꯕꯨ ꯍꯩꯇꯦ꯫ ꯕꯨꯡꯉꯣ ꯆꯥꯎꯔꯛꯄꯁꯤꯗ ꯅꯪ ꯅꯨꯡꯁꯤꯗ꯭ꯔꯕ ꯀꯩꯅꯣꯝ ꯇꯧꯔꯦ꯫ ꯅꯨꯡꯁꯤꯗ꯭ꯔꯦ, ꯅꯨꯡꯁꯤꯗ꯭ꯔꯦ꯫ ꯍꯥ? ꯅꯨꯡꯁꯤꯕꯤꯗ꯭ꯔꯦ ꯌꯥꯛꯁꯦ꯫ ꯑꯗꯨꯅꯦ꯫ ꯕꯨꯡꯉꯣꯅ ꯑꯣꯏꯅ ꯅꯨꯡꯁꯤꯈ꯭ꯔꯦ꯫ ꯑꯗꯨ ꯆꯠꯂꯨ ꯍꯥꯏꯁꯦ꯫ ꯃꯕꯣꯛꯅ ꯂꯥꯛꯑꯁꯤꯗ꯫ ꯆꯣꯡꯉꯦ꯫ ꯁꯤꯗ ꯅꯨꯡꯉꯥꯏꯅ ꯐꯝ ꯂꯩꯊꯣꯛꯈ꯭ꯔꯦ꯫ ꯑꯗꯨ ꯍꯅꯨꯕꯤꯁꯤ ꯅꯣꯛꯏꯁꯦ ꯌꯦꯡꯉꯣ꯫ ꯑꯗꯨꯒ ꯃꯁꯨ ꯑꯅꯤꯁꯤꯅ ꯁꯥꯟꯅꯩꯁꯦ ꯌꯦꯡꯉꯣ, ꯇꯧꯏꯁꯦ ꯌꯦꯡꯉꯣ꯫ ꯍꯔꯥꯎꯖꯕꯤꯅꯦ ꯃꯕꯥꯅꯤꯒꯤ ꯁꯤꯗ꯫ ꯆꯣꯡꯊꯒꯅꯤ ꯑꯃꯁꯨ꯫ ꯇꯧꯏꯁꯦ, ꯇꯧꯏꯁꯦ, ꯇꯧꯏꯁꯦ꯫ ꯂꯥꯛꯑꯣ꯫ ꯅꯁꯨ ꯁꯦꯟꯅꯔꯣꯏ ꯍꯥꯏꯔꯣ? ꯑꯩ ꯉꯥꯏꯍꯥꯛ ꯐꯝꯈꯤꯒꯦꯗ, ꯌꯥꯝ ꯅꯨꯡꯉꯥꯏ꯫ ꯏꯪꯉꯦ, ꯌꯥꯝ ꯅꯨꯡꯉꯥꯏ꯫ ꯁꯤꯗ ꯅꯨꯡꯇꯤꯒꯤ ꯁꯤꯗ ꯍꯦꯛ ꯀꯩꯅꯣ ꯇꯧꯕ ꯂꯥꯛꯑꯁꯤꯔꯥ? ꯐꯝꯕ꯫ ꯁꯥꯏꯀꯜ ꯑꯃ ꯂꯩꯔꯒ꯫ ꯁꯥꯏꯀꯜ ꯑꯃ ꯂꯩꯔꯒ꯫ ꯃꯆꯦ ꯇꯣꯝꯕꯤꯁꯦ ꯇꯧꯏꯁꯦ꯫ ꯆꯤꯆꯦ ꯊꯤꯔꯛꯑꯦ꯫ ꯆꯤꯆꯦ ꯀꯗꯥꯏ? ꯆꯣꯡꯗ꯭ꯔꯣ, ꯆꯣꯡꯗ꯭ꯔꯣ꯫ ꯀꯩ ꯄꯩꯅꯒ, ꯑꯁ! ꯂꯥ, ꯃꯊꯛꯇ ꯀꯥꯈꯠꯂ ꯁꯥꯟꯅꯧ ꯂꯥ꯫ ꯆꯠꯂꯣ, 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 ꯆꯠꯂꯣ꯫ ꯍꯔꯥꯎꯖꯔꯤꯁꯦ꯫ ꯁꯥꯟꯅꯕ ꯌꯥꯝ ꯄꯥꯝꯅꯦ꯫ ꯇꯞꯅ ꯆꯠꯂꯣ, ꯇꯞꯅ ꯆꯠꯂꯣ꯫ ꯋꯥꯔꯕꯣ? ꯋꯥꯔꯕꯣ? ꯇꯣꯝꯕ ꯋꯥꯔꯕꯣ? ꯁꯤꯂꯥ, ꯁꯤꯂꯥ꯫ ꯆꯤꯆꯦꯁꯨ ꯁꯤ ꯂꯩꯔꯦ꯫ ꯁꯥꯎꯔ ꯆꯠꯈ꯭ꯔꯦ꯫ ꯇꯣꯝꯕ, ꯁꯤ, ꯕꯕꯥ ꯁꯤ ꯂꯩꯔꯦ, ꯂꯥꯛꯑꯣ꯫ ꯀꯗꯥꯏꯗ? ꯁꯤꯒꯨꯝꯕ ꯅꯞꯄ ꯈꯣꯠꯄ ꯌꯥꯝ ꯄꯥꯝꯖꯕ꯫ ꯂꯥꯛꯑꯣ, ꯆꯤꯆꯦꯁꯨ ꯑꯥ ꯇꯧ ꯂꯩꯁꯤ ꯌꯦꯡꯉꯨꯅꯦ꯫ ꯆꯤꯆꯦ ꯀꯧꯔꯣ꯫ ꯅꯨꯡꯉꯥꯏꯌꯦ꯫ ꯍꯥ? ꯅꯨꯡꯉꯥꯏ ꯁꯨꯃꯥꯏꯅ ꯆꯠꯄ꯫ ꯅꯨꯡꯉꯥꯏꯌꯦ? ꯁꯤ ꯃꯊꯛꯇ ꯔꯥꯎꯟ ꯆꯦꯟꯕꯤ ꯁꯥꯟꯅꯧꯔꯣ? ꯔꯥꯎꯟ ꯆꯦꯟꯕꯤ꯫ ꯅꯥꯈꯣ꯫ ꯅꯥꯈꯣ, ꯅꯥꯈꯣ꯫ ꯀꯔꯤ? ꯑꯁꯤꯗꯕꯨ ꯀꯔꯤ ꯅꯨꯡꯉꯥꯏꯒꯦꯕ ꯌꯦꯡꯉꯨꯅꯦ꯫ ꯌꯥꯝ ꯁꯥꯕ ꯒꯥꯔꯤ ꯑꯍꯟꯕ ꯂꯩꯕ ꯈꯣꯠꯄꯁꯤꯗ ꯂꯣꯏ ꯈꯣꯏꯔꯝꯅꯔꯤ ꯃꯣꯏꯁꯦ꯫ ꯀꯩꯕ ꯏꯃꯥ? ꯁꯤ ꯌꯥꯝ ꯁꯥꯕ ꯅꯤꯡꯉꯤ, ꯏꯪꯉꯦ, ꯑꯩ ꯐꯝꯃ ꯌꯦꯡꯉꯤꯁꯦ꯫ ꯑꯣ꯫ ꯑꯩꯈꯣꯏꯗꯤ ꯁꯥꯏꯗꯅ꯫ ꯃꯁꯨ ꯑꯅꯤꯁꯤꯗ ꯁꯥꯟꯅꯔꯤ꯫ ꯑꯗꯨꯒ ꯃꯕꯣꯛꯅ ꯁꯤꯗ ꯒ꯭ꯌꯥꯟ ꯇꯥꯅ ꯐꯝꯃ ꯉꯥꯏ ꯂꯩꯔꯦ ꯉꯁꯤꯗꯤ꯫ ꯃꯔꯝ ꯂꯩꯇꯗꯅ, ꯊꯕꯛ ꯂꯩꯇꯕꯒꯤ꯫ ꯑꯅꯤꯁꯤꯗ ꯊꯕꯛ ꯂꯩꯇꯗꯅ ꯁꯤꯂꯥ ꯁꯥꯟꯅ ꯂꯥꯏꯁꯪꯗ꯫ ꯀꯣꯝꯃꯦ ꯉꯁꯤꯗꯤ, ꯃꯥ ꯁꯦꯟꯅꯕꯗꯣ ꯁꯦꯟꯅꯗ꯭ꯔꯦ꯫ ꯆꯦꯜꯂꯦ ꯄꯥꯏꯔꯤꯁꯦ ꯌꯦꯡꯉꯨ, ꯇꯨ, ꯇꯨ, ꯇꯨ꯫ ꯇꯧꯏꯁꯦ ꯀꯔꯥꯏ? ꯁꯥꯟꯅꯔꯣ, ꯁꯥꯟꯅꯔꯣ, ꯁꯥꯟꯅꯔꯣ꯫ ꯌꯥꯝꯗꯤ ꯐꯖꯕꯅꯦ ꯖꯒꯥꯁꯦ ꯌꯦꯡꯉꯨ ꯇꯨ꯫ ꯑꯃꯁꯤꯅ ꯗꯥꯟꯁꯀꯤ ꯃꯤꯅꯦ, ꯗꯥꯟꯁꯇ ꯇꯧ ꯂꯩꯕ꯫ ꯑꯁꯣꯝꯒꯤꯁꯤꯅ ꯀꯩꯅꯣꯗ ꯐꯛꯂꯥꯡꯗ ꯅꯞꯄꯒ ꯆꯠꯄ, ꯎꯗ ꯅꯞꯄꯒ ꯆꯠꯄ, ꯑꯁꯤ ꯇꯧꯏꯁꯦ ꯌꯦꯡꯉꯨ ꯇꯨ꯫ ꯆꯠꯈ꯭ꯔꯦ, ꯆꯠꯈ꯭ꯔꯦ꯫ ꯌꯨꯝꯗ ꯑꯃꯨꯛ ꯍꯜꯂꯁꯤ꯫ ꯆꯠꯂꯁꯤ ꯂꯥꯛꯑꯣ, ꯆꯠꯂꯁꯤ ꯂꯥꯛꯑꯣ, ꯅꯨꯃꯤꯠ ꯇꯥꯁꯜꯂꯦ ꯂꯥꯛꯑꯣ꯫ ꯆꯠꯂꯒꯦ꯫ ꯅꯣ, ꯅꯠꯇꯦ, ꯌꯥꯗꯦ꯫ ꯀꯩ ꯍꯥꯏꯅꯣ? ꯅꯠꯇꯦ, ꯅꯣ꯫ ꯁꯥꯟꯅꯈꯤꯁꯦ ꯍꯥꯏꯔꯣ? ꯌꯥꯗꯦ, ꯌꯥꯗꯦ, ꯆꯠꯁꯤ꯫ ꯁꯥꯟꯅꯔꯨꯁꯤ, ꯆꯠꯁꯤ, ꯆꯠꯁꯤ꯫ ꯑꯃꯨꯛ ꯆꯥꯎꯔꯁꯤꯀꯣ꯫ ꯑꯃꯨꯛ ꯆꯥꯊꯣꯛꯎꯔꯁꯤ꯫ ꯕꯥꯏ ꯕꯥꯏ꯫ ꯕꯥꯏ ꯇꯧꯔꯝꯃ ꯂꯩ꯫ ꯕꯥꯏ ꯕꯥꯏ꯫ ꯕꯥꯏ ꯕꯥꯏ꯫ ꯕꯥꯏ ꯕꯥꯏ꯫ ꯕꯥꯏ ꯕꯥꯏ꯫ ꯕꯥꯏ ꯕꯥꯏ꯫